ꯂꯥꯏꯖꯅ ꯐꯣꯟ ꯄꯥꯏꯔꯛꯇꯕꯗꯨꯗ ꯅꯤꯛ ꯎꯄꯥꯏ ꯂꯩꯇ꯭ꯔ ꯃꯥꯜꯂꯦ꯫ ꯁꯣꯔꯨꯝꯗꯒꯤ ꯊꯣꯔꯛꯂꯕ ꯇꯨꯡ ꯆꯤꯡꯂꯦꯝꯕꯗ ꯐꯣꯟ ꯇꯧꯕꯅꯤ꯫ ꯆꯤꯡꯂꯦꯝꯕꯅ ꯍꯦꯛ ꯄꯥꯏꯈꯠꯂꯛꯇꯦ ꯐꯣꯟꯗꯣ꯫ ꯅꯤꯛꯁꯨ ꯊꯨꯔꯀꯥꯟꯗꯗꯤ ꯌꯥꯝ ꯊꯨꯅ ꯄꯥꯏꯍꯟꯅꯤꯡꯂꯕꯅꯤ꯫ ꯑꯗꯨꯕꯨ ꯆꯤꯡꯂꯦꯝꯕꯁꯨ ꯃꯁꯥꯒꯤ ꯗ꯭ꯌꯨꯇꯤ ꯇꯧꯔꯝꯒꯅꯤ ꯈꯟꯅ ꯁꯥꯎꯕꯁꯨ ꯍꯦꯛ ꯉꯝꯗꯦ ꯃꯅꯥꯎꯗ꯫ ꯑꯅꯤꯔꯛ ꯈꯤꯡꯕꯗꯨꯗꯗꯤ ꯄꯥꯏꯔꯛꯂꯦ꯫ "ꯆꯤꯡꯂꯦꯝꯕ, ꯊꯕꯛ ꯆꯤꯟꯕ꯭ꯔꯣ?" "ꯌꯥꯝꯕꯨꯡ, ꯀꯩ ꯂꯩꯔꯒꯦ?" "ꯉꯔꯥꯡꯗꯒꯤ ꯍꯧꯖꯤꯛ ꯐꯥꯎꯗ ꯄꯨꯈꯠꯂꯛꯄ ꯄꯦꯁꯦꯟꯁꯤꯒꯤ ꯂꯤꯁꯁꯤꯡꯗ ꯊꯥꯡꯒ ꯀꯔꯥꯡꯂꯣꯝꯗꯒꯤ ꯃꯤ ꯀꯌꯥꯝ ꯌꯥꯎꯏꯗꯣ ꯆꯦꯛ ꯇꯧꯍꯜꯂꯛꯄ ꯌꯥꯗꯣꯏꯔꯣ ꯅꯪ ꯍꯪꯅꯔꯒ?" "ꯑꯩꯈꯣꯏ ꯍꯣꯁꯄꯤꯇꯥꯜꯗꯔꯣ?" "ꯍꯣꯏꯅꯦ꯫" "ꯑꯣ, ꯑꯩ ꯍꯪꯅꯔꯛꯑꯒꯦ꯫" "ꯌꯥꯔꯤꯈꯩ ꯊꯣꯛꯍꯜꯂꯣ꯫" ꯐꯣꯟ ꯊꯝꯈꯤꯕꯒ ꯅꯤꯛꯁꯨ ꯑꯇꯩ ꯑꯇꯣꯞꯄ ꯀꯟꯇꯦꯛ ꯂꯩꯅꯕ ꯍꯣꯁꯄꯤꯇꯥꯜꯁꯤꯡꯗ ꯄꯥꯎ ꯐꯥꯎꯅꯔꯒ ꯆꯤꯡꯂꯦꯝꯕꯗ ꯍꯪꯈꯤꯕ ꯑꯗꯨꯒꯨꯝꯅ ꯍꯪꯅꯔꯤ꯫ ꯄꯥꯎꯈꯨꯝ ꯉꯥꯏꯕ ꯑꯣꯏꯅ ꯒꯥꯔꯤꯗꯨ ꯊꯧꯗꯕꯤ ꯂꯝꯕꯤ ꯅꯥꯀꯜꯗꯨꯗ ꯁꯨꯝ ꯈꯥꯝꯂꯒ ꯂꯩ꯫ ꯉꯥꯏꯍꯥꯛꯀꯤ ꯃꯇꯨꯡ ꯑꯇꯩ ꯑꯇꯣꯞꯄ ꯍꯣꯁꯄꯤꯇꯥꯜꯁꯤꯡꯗꯒꯤ ꯀꯣꯜ ꯂꯥꯛꯄ ꯍꯧꯏ꯫ ꯑꯗꯨꯕꯨ ꯌꯥꯎꯏ ꯀꯧꯕ ꯍꯥꯏꯔꯛꯈꯤꯗ꯭ꯔꯦ ꯃꯥꯅ ꯈꯪꯅꯤꯡꯂꯤꯕ ꯃꯐꯝꯗꯨꯗꯩꯗꯤ꯫ "ꯑꯣ, ꯑꯣꯀꯦ, thanks. ꯃꯇꯨꯡꯗꯁꯨ ꯗꯔꯀꯥꯔ ꯂꯩꯔꯗꯤ ꯍꯦꯜꯞ ꯂꯧꯖꯔꯛꯀꯦ꯫" ꯃꯇꯥꯡꯗꯨꯗꯁꯨ ꯆꯤꯡꯂꯦꯝꯕꯒꯤ ꯀꯣꯜ ꯂꯥꯛꯑꯦ꯫ ꯅꯤꯛꯇꯨ ꯕꯤꯠ ꯏꯇꯦꯛ ꯇꯦꯛꯅ, "ꯆꯤꯡꯂꯦꯝꯕ, ꯊꯥꯡꯒꯗꯒꯤ ꯄꯦꯁꯦꯟ ꯑꯍꯨꯝ ꯉꯁꯤ ꯑꯌꯨꯛ ꯄꯨꯈꯠꯂꯛꯄꯒꯤ ꯔꯦꯀꯣꯔꯠ ꯂꯩ꯫ ꯑꯗꯨꯒ ꯀꯔꯥꯡꯗꯒꯤ ꯑꯣꯏꯅꯗꯤ ꯄꯦꯁꯦꯟ ꯑꯃꯈꯛꯅꯤ꯫ ꯑꯗꯨꯁꯨ ꯉꯔꯥꯡ ꯅꯨꯡꯗꯥꯡ ꯄꯨꯈꯠꯂꯛꯄ꯫" ꯅꯤꯛꯇꯨ ꯃꯃꯤꯠ ꯃꯅꯥ ꯈꯪꯁꯤꯡ ꯁꯤꯡꯒꯠꯂꯤ꯫ ꯇꯍꯥ ꯇꯍꯥ ꯍꯪꯂꯤ, "ꯆꯤꯡꯂꯦꯝꯕ, ꯂꯣꯛꯇꯥꯛ ꯃꯌꯥꯗ ꯑꯥꯏꯂꯦꯟ ꯃꯆꯥ ꯑꯃ ꯂꯩꯕꯗꯣ ꯅꯠꯇ꯭ꯔꯥ ꯀꯔꯥꯡ ꯍꯥꯏꯁꯦ?" "ꯍꯣꯏ, ꯑꯩꯈꯣꯏ ꯇꯥꯆꯧꯍꯣꯏꯒꯤ ꯏꯇꯩꯃꯁꯨ ꯑꯗꯩ ꯑꯣꯏꯕꯅꯤ꯫" ꯅꯤꯛ ꯆꯤꯡꯂꯦꯝꯕꯅ ꯍꯥꯏꯔꯤꯗꯨ ꯇꯥꯈꯤꯗ꯭ꯔꯦ꯫ ꯃꯥꯒꯤ ꯍꯪꯅꯤꯡꯂꯤꯕ ꯋꯥꯍꯪꯗꯨ ꯈꯛ ꯍꯪꯂꯛꯏ꯫ "ꯑꯇꯩ ꯑꯇꯩ ꯔꯨꯝ ꯅꯝꯕꯔ ꯀꯩꯀꯥꯗꯤ?" "ꯖꯦꯅꯦꯔꯦꯜ ꯋꯥꯔꯗꯀꯤ ꯕꯦꯗ ꯅꯝꯕꯔ 16ꯗ꯫" "ꯌꯥꯔꯦ, ꯊꯝꯃꯣ꯫" ꯐꯣꯟꯗꯨ ꯐꯠ ꯀꯛꯂꯒ ꯒꯥꯔꯤꯗꯨꯁꯨ ꯁ꯭ꯇꯥꯔꯠ ꯇꯧꯔꯒ ꯊꯧꯕ ꯍꯧꯔꯦ꯫ ꯈꯨꯠ ꯅꯥꯝꯃꯗꯨꯅ ꯂꯥꯏꯖꯒꯤ ꯅꯝꯕꯔꯗ ꯅꯝꯂꯒ ꯗꯥꯏꯜ ꯇꯧꯈ꯭ꯔꯦ꯫ ꯍꯟꯗꯛꯇꯤ ꯂꯥꯏꯖꯗꯨ ꯄꯥꯏꯔꯛꯂꯝꯃꯤ꯫ "ꯍꯜꯂꯣ, ꯀꯥꯏꯗ ꯂꯩꯒꯦ?" "ꯉꯁꯤꯗꯤ ꯑꯩ ꯂꯤꯐ ꯂꯧꯋꯦ꯫ ꯏꯃꯥ ꯃꯁꯥ ꯉꯝꯗꯕ꯭ꯔꯣ?" "ꯎꯝ꯫ ꯌꯨꯝꯗꯔꯣ, ꯍꯣꯁꯄꯤꯇꯥꯜꯗꯔꯣ?" "ꯀꯩꯕꯣ?" "ꯍꯧꯖꯤꯛ ꯂꯩꯔꯤꯁꯦ꯫" "ꯀꯩꯒꯤꯅꯣ?" "ꯑꯩ ꯂꯥꯛꯀꯦ꯫" "ꯂꯥꯛꯀꯅꯨ꯫ ꯅꯪ ꯅꯇꯣꯝꯒ ꯑꯣꯏꯔꯝꯒꯗꯕ ꯐꯤꯕꯝꯗꯣ ꯑꯩ ꯈꯪꯉꯦ꯫ ꯅꯇꯣꯝꯗ ꯁꯨꯝ ꯋꯥꯕ ꯌꯥꯔꯣꯏ꯫ ꯑꯩ ꯂꯥꯛꯀꯦ ꯍꯣꯁꯄꯤꯇꯥꯜꯗ꯫" "ꯍꯣꯁꯄꯤꯇꯥꯜ ꯂꯩꯔꯁꯨ ꯀꯔꯝꯕ ꯍꯣꯁꯄꯤꯇꯥꯜꯗꯅꯣ? ꯑꯩꯉꯣꯟꯗ ꯁꯦꯡꯅ ꯍꯥꯏꯌꯨ, ꯑꯩ ꯂꯥꯛꯀꯦ꯫" "ꯁꯥꯔꯒꯤ ꯃꯇꯝ ꯃꯥꯡꯅꯕꯅꯤ꯫" ꯁꯣꯝꯗ ꯅꯤꯛ ꯍꯣꯁꯄꯤꯇꯥꯜ ꯌꯧꯁꯤꯜꯂꯛꯇꯧꯔꯕꯅꯤ꯫ ꯄꯪꯂꯥꯞ ꯂꯥꯞꯅꯕ ꯅꯠꯇꯕꯅ ꯌꯧꯔꯛꯄꯗꯣ ꯀꯨꯏꯍꯧꯗꯦ꯫ ꯑꯗꯨꯕꯨ ꯂꯥꯏꯖꯒꯤ ꯋꯥꯍꯩꯗꯣ ꯇꯥꯕꯒ ꯒꯥꯔꯤ ꯕ꯭ꯔꯦꯛꯇꯣ ꯈꯪꯐꯥ ꯐꯥꯔꯒ ꯈꯥꯝꯃꯤ꯫ ꯃꯃꯤꯠꯇꯣ ꯑꯃꯨꯔꯛ ꯎꯏꯁꯤꯜꯂꯒ ꯃꯈꯨꯠ ꯅꯥꯝꯃꯅ ꯃꯔꯥꯏꯕꯛꯇꯨꯗ ꯊꯝꯂꯒ ꯃꯤꯀꯨꯞ ꯈꯔꯒꯤ ꯇꯨꯡꯗ, "ꯂꯥꯏꯖꯥ, ꯑꯩ ꯁꯥꯎꯍꯜꯂꯛꯀꯅꯣ꯫" "ꯁꯥꯎꯍꯟꯗꯦ꯫ ꯀꯥꯏꯗ ꯂꯩꯒꯦ?" ꯋꯥꯗꯨ ꯉꯥꯡꯅ ꯉꯥꯡꯅ ꯅꯤꯛꯁꯨ ꯒꯥꯔꯤꯗꯨ ꯃꯈꯥ ꯇꯥꯅ ꯊꯧꯕ ꯍꯧꯏ꯫ ꯐꯣꯟ ꯋꯥꯔꯤ ꯁꯨꯝ ꯁꯥꯗꯨꯅ ꯂꯥꯛꯄꯅꯔꯥ ꯌꯧꯔꯛꯄꯁꯨ ꯈꯪꯍꯧꯗ꯭ꯔꯦ꯫ ꯒꯥꯔꯤꯗꯨ ꯍꯣꯁꯄꯤꯇꯥꯜꯒꯤ ꯒꯦꯠꯇꯒꯤ ꯊꯧꯖꯤꯜꯂꯛꯂꯕ ꯇꯨꯡ, ꯄꯥꯔꯀꯤꯡ ꯂꯩꯔꯤꯕ ꯑꯗꯣꯝꯗ ꯄꯥꯔꯛ ꯇꯧꯔꯝꯂꯕ ꯇꯨꯡ, ꯃꯅꯨꯡꯗ ꯆꯪꯂꯛꯂꯒ ꯖꯦꯅꯦꯔꯦꯜ ꯋꯥꯔꯗ ꯂꯣꯝꯗ ꯂꯥꯛꯄꯅꯤ꯫ ꯃꯈꯣꯡ ꯑꯁꯥꯡꯕꯗꯣ ꯈꯣꯡꯀꯥꯞ ꯂꯥꯎꯅ ꯂꯥꯎꯅ ꯀꯥꯜꯂꯒ ꯐꯣꯟꯗꯨꯁꯨ ꯋꯥꯔꯤ ꯁꯥꯟꯅꯕ ꯂꯦꯞꯇ꯭ꯔꯤ꯫ ꯉꯥꯏꯍꯥꯛ ꯇꯨꯃꯤꯟ ꯂꯩꯕꯒ ꯂꯥꯏꯖꯅ, "ꯂꯥꯛꯀꯅꯣ꯫" "ꯂꯥꯛꯀꯦ꯫ ꯑꯅꯝ ꯀꯜꯂꯛꯀꯅꯣ꯫ ꯄ꯭ꯂꯤꯖ꯫ ꯏꯃꯥꯅ ꯃꯤꯇꯣꯞ ꯂꯥꯛꯍꯟꯕ ꯄꯥꯝꯗꯦ꯫ ꯃꯇꯦꯡꯁꯨ ꯂꯧꯅꯤꯡꯗꯦ꯫ ꯅꯪꯅꯗꯤ?" "ꯑꯩꯅꯁꯨ꯫" "ꯁꯦꯡꯉꯕꯣ?" "ꯌꯥꯝ ꯁꯦꯡꯈ꯭ꯔꯦ꯫" "ꯂꯥꯏꯖꯥ꯫" "ꯀꯩꯅꯣ?" "ꯍꯣꯁꯄꯤꯇꯥꯜ ꯂꯩꯕ ꯃꯥꯜꯂꯦ꯫ I heard some noise." ꯁꯨꯝ ꯂꯥꯛꯄꯗꯨꯅ ꯅꯤꯛꯁꯨ ꯎꯔꯕꯅꯤ ꯂꯥꯞꯇꯛ ꯂꯥꯏꯖꯅ ꯊꯣꯡ ꯃꯄꯥꯗ ꯂꯦꯞꯂꯒ ꯇꯨꯡ ꯑꯣꯟꯗꯨꯅ ꯂꯩꯔꯤꯕꯗꯣ꯫ "ꯂꯩꯇꯦ, ꯀꯥꯏꯗꯒꯤ ꯍꯣꯁꯄꯤꯇꯥꯜꯅꯣ?" ꯋꯥꯍꯩꯗꯨꯗ ꯅꯤꯛꯁꯨ ꯄ꯭ꯔꯞ ꯄ꯭ꯔꯞ ꯊꯨꯅ ꯂꯥꯏꯖꯒꯤ ꯂꯦꯞꯂꯤꯕ ꯑꯗꯣꯝꯗ ꯆꯪꯁꯤꯜꯂꯤ꯫ "ꯁꯦꯡꯉꯕꯣ?" "ꯑꯁ, ꯑꯃꯨꯛ ꯍꯧꯔꯦ꯫ ꯑꯣꯏꯗꯕ ꯌꯥꯝ ꯉꯥꯡꯉꯗꯤ ꯂꯥꯏꯅ ꯋꯥꯔꯛꯇ꯭ꯔꯤꯉꯩ ꯑꯩꯅ ꯍꯥꯟꯅ ꯋꯥꯔꯛꯄ ꯇꯥꯔꯦ꯫" ꯈꯣꯟꯖꯦꯜꯗꯨ ꯀꯥ ꯍꯦꯟꯅ ꯈꯪꯍꯧ ꯍꯧꯔꯛꯄꯅ ꯂꯥꯏꯖ ꯉꯛꯅ ꯅꯥꯀꯣꯡꯗ ꯅꯞꯂꯝꯕ ꯐꯣꯟꯗꯣ ꯈꯔ ꯊꯥꯡꯗꯣꯛꯂꯒ ꯂꯥꯎꯗ ꯁ꯭ꯄꯤꯀꯔ ꯊꯥꯕ꯭ꯔꯅ ꯑꯃꯨꯛ ꯌꯦꯡꯂꯤ꯫ ꯑꯗꯨꯕꯨ ꯊꯥꯔꯝꯗꯕꯗꯨꯗ ꯚꯣꯂ꯭ꯌꯨꯝꯗꯨ ꯈꯔ ꯑꯃꯨꯛ ꯂꯩꯊꯩ꯫ "ꯑꯩ ꯀꯣꯜ ꯊꯝꯃꯒꯦ꯫" ꯅꯤꯛꯅ ꯀꯔꯤ ꯍꯥꯏꯔꯛꯀꯅꯤ ꯍꯥꯏꯕꯒꯤ ꯄꯥꯎꯈꯨꯝ ꯉꯥꯏꯕ ꯇꯧꯗ ꯂꯥꯏꯖ ꯐꯣꯟꯗꯨ ꯐꯠ ꯀꯛꯂꯒ ꯔꯨꯝꯗ ꯆꯪꯈꯤꯒꯦ ꯍꯥꯏꯅ ꯃꯃꯥꯏꯗꯨ ꯂꯩꯊꯣꯔꯛꯄꯅꯤ꯫ ꯑꯗꯨꯕꯨ ꯂꯦꯞꯂꯝꯂꯤꯕ ꯃꯤꯁꯛꯇꯨ ꯎꯕꯗ ꯑꯃꯨꯛ ꯈꯪꯄ꯭ꯔꯦꯛ ꯈꯪꯅ ꯇꯨꯡꯗ ꯈꯣꯡꯀꯥꯞ ꯑꯃ ꯑꯅꯤ ꯍꯜꯂꯤ꯫ "ꯑꯣꯏꯗꯕ ꯉꯥꯡꯕꯁꯨ ꯌꯥꯝ ꯍꯩꯔꯝꯃꯦ꯫" ꯂꯥꯏꯖ ꯇꯍꯥ ꯇꯍꯥ ꯊꯣꯡꯂꯣꯝꯗ ꯁꯠ ꯂꯦꯞꯁꯤꯜꯂꯒ, "ꯏꯃꯥ ꯇꯨꯝꯃꯤ, ꯍꯧꯗꯣꯛꯄ ꯐꯔꯛ ꯇꯥꯅꯤ, ꯍꯟꯈ꯭ꯔꯣ꯫" ꯂꯥꯏꯖ ꯊꯣꯡ ꯃꯅꯤꯡꯂꯣꯝꯗ ꯃꯃꯤꯠꯅ ꯍꯥꯏꯐꯦꯠ ꯌꯦꯡꯂꯒ, "ꯑꯩ ꯎꯕꯗ ꯄꯥꯈꯠꯂꯤꯔꯣ? ꯑꯣꯏꯗꯕ ꯉꯥꯡꯕꯒꯤ? ꯅꯠꯇ꯭ꯔꯒ ꯋꯥꯔꯛꯀꯅꯤ ꯍꯥꯏꯕꯒꯤꯔꯣ?" ꯂꯥꯏꯖ ꯊꯣꯡꯂꯣꯝꯗ ꯑꯃꯨꯛ ꯍꯥꯏꯔꯞ ꯌꯦꯡꯂꯒ, "ꯁꯤꯗ ꯀꯩꯗꯧꯕ ꯂꯥꯛꯏꯅꯣ?" "ꯏꯃꯥ ꯅꯥꯔꯤꯁꯤꯗꯤ꯫" "ꯀꯩ ꯑꯣꯏꯅ ꯉꯝꯗ꯭ꯔꯤꯅꯣ?" "ꯑꯥꯔꯊ꯭ꯔꯥꯏꯇꯤꯁ ꯂꯩꯕ, ꯑꯗꯨꯒ ꯍꯥꯟꯅꯗꯒꯤ ꯗꯥꯏꯕꯤꯇꯤꯁ ꯂꯩꯕ, ꯃꯁꯥꯁꯦ ꯈꯪꯁꯣꯟ ꯁꯣꯟꯊꯈ꯭ꯔꯦ꯫ ꯈꯣꯡꯁꯨ ꯊꯥꯡꯕ ꯌꯥꯈꯤꯗ꯭ꯔꯦ ꯉꯔꯥꯡꯗꯩ꯫" "ꯉꯁꯤꯗꯤ ꯈꯔ ꯐꯒꯠꯇ꯭ꯔꯕꯣ?" "ꯁ꯭ꯄꯦꯁꯦꯜ ꯋꯥꯔꯗꯇ ꯑꯣꯏꯅ ꯁꯤꯐ ꯇꯧꯔꯁꯦ꯫" "ꯀꯩꯒꯤ ꯁꯤꯗ ꯊꯝꯗꯣꯏꯅꯣ? ꯑꯩ ꯗꯣꯛꯇꯔ ꯎꯅꯒꯦ꯫" ꯋꯥꯗꯣ ꯉꯥꯡꯅ ꯉꯥꯡꯅ ꯅꯤꯛꯇꯣ ꯗꯣꯛꯇꯔ ꯀꯦꯕꯤꯟ ꯂꯩꯔꯤꯕ ꯑꯗꯣꯝꯗ ꯃꯥꯏ ꯂꯩꯔꯒ ꯆꯠꯄ ꯍꯧꯏ꯫ ꯋꯥꯗꯒꯤ ꯊꯕꯛꯅ ꯍꯜꯂꯛꯄ ꯅꯤꯛꯀꯤ ꯃꯇꯧꯁꯤꯗ ꯂꯥꯏꯖ ꯇꯥꯍꯥ ꯇꯥꯍꯥ, "ꯗꯤꯁꯆꯥꯔꯖ ꯇꯧꯔꯅꯤꯌꯦ꯫" ꯆꯠꯂꯝꯕ ꯅꯤꯛ ꯂꯦꯞꯂꯒ ꯂꯥꯏꯖꯗ ꯌꯦꯡꯂꯛꯏ, ꯋꯥꯍꯪꯅ ꯊꯜꯂꯕ ꯃꯤꯠꯌꯦꯡ ꯑꯃꯒ ꯂꯣꯏꯅꯅ꯫ "ꯗꯣꯛꯇꯔꯅ ꯍꯟꯕ ꯌꯥꯔꯦ ꯍꯥꯏꯕ꯭ꯔꯣ?" ꯂꯥꯏꯖ ꯈꯖꯥꯏ ꯅꯥꯀꯜꯗ ꯇꯥꯔꯛꯂꯤꯕ ꯃꯁꯝꯗꯨ ꯇꯞꯅ ꯈꯣꯝꯒꯠꯂꯒ, "ꯁꯤꯗ ꯁꯨꯝ ꯂꯩꯕꯗꯣ ꯐꯔꯛ ꯇꯥꯔꯛꯀꯅꯤꯌꯦ꯫ ꯗꯣꯛꯇꯔꯅꯕꯨꯗꯤ ꯅꯨꯃꯤꯠ ꯈꯔ ꯂꯩꯊꯅꯕ ꯍꯥꯏꯌꯦ꯫ ꯏꯃꯥꯒꯤ ꯐꯤꯕꯝꯁꯦ ꯈꯔ ꯂꯨꯔꯝꯕꯁꯤꯗ꯫ ꯂꯝꯁꯨ ꯂꯥꯞꯄꯅꯤꯅ ꯆꯠꯊꯣꯛ ꯆꯠꯁꯤꯟ ꯇꯧꯕꯗ ꯅꯨꯡꯉꯥꯏꯇ꯭ꯔꯗꯤꯅ꯫ ꯑꯗꯣ ꯏꯆꯦꯒ ꯐꯣꯟꯗ ꯗꯤꯁꯆꯥꯔꯖ ꯇꯧꯕꯒꯤ ꯋꯥꯔꯤ ꯁꯥꯟꯅꯔꯦ꯫" ꯂꯥꯏꯖ ꯋꯥꯗꯨ ꯐꯨꯝꯂꯒ ꯂꯣꯠꯇꯨꯅ ꯊꯝꯕꯗꯣ ꯉꯝꯂꯛꯇꯕꯒꯤ ꯑꯁꯦꯡꯕꯗꯣ ꯑꯗꯨꯝ ꯍꯥꯏꯗꯣꯛꯈ꯭ꯔꯦ꯫ ꯍꯥꯏꯗꯣꯛꯂꯨꯔꯕ ꯋꯥꯗꯣ ꯑꯃꯨꯛ ꯍꯥꯏꯔꯝꯗ꯭ꯔꯕꯅꯤ ꯈꯜꯂꯦ, ꯅꯤꯛꯀꯤ ꯃꯑꯣꯡ ꯈꯪꯕꯅ꯫ ꯅꯤꯛ ꯂꯦꯞꯂꯤꯕꯗꯨꯗꯒꯤ ꯈꯖꯤꯛ ꯆꯪꯁꯤꯜꯂꯛꯂꯒ ꯂꯥꯏꯖꯒꯤ ꯃꯥꯡꯗ ꯂꯦꯞꯂꯛꯏ꯫ "ꯀꯩꯒꯤꯅꯣ ꯅꯪ ꯅꯇꯣꯝꯇ ꯂꯩꯔꯒ ꯑꯩꯉꯣꯟꯗ ꯄꯥꯎ ꯐꯥꯎꯔꯛꯇ꯭ꯔꯤꯗꯤ?" "ꯏꯇꯣꯝꯇ ꯂꯩꯇꯦ, ꯌꯨꯝꯃꯌꯥꯏꯁꯨ ꯉꯔꯥꯡ ꯂꯦꯛꯑꯦ꯫ ꯉꯁꯤ ꯑꯌꯨꯛ ꯍꯟꯈ꯭ꯔꯦ꯫" ꯌꯨꯝꯃꯌꯥꯏ ꯄꯜꯂꯛꯄꯗ ꯅꯤꯛ ꯄꯤꯁꯨꯝ ꯁꯣꯛꯈ꯭ꯔꯦ꯫ ꯈꯣꯟꯖꯦꯜꯗꯨ ꯋꯥꯔꯣꯞ ꯍꯥꯏꯔꯛꯏ꯫ "ꯅꯣꯏ ꯑꯅꯤ ꯄꯨꯟꯅ ꯂꯦꯛꯃꯤꯟꯅꯕ꯭ꯔꯥ? ꯅꯪ ꯀꯥꯏ ꯇꯨꯝꯃꯦ? ꯑꯗꯨꯒ ꯃꯥꯅ ꯀꯥꯏꯗ?" "ꯑꯁ, ꯐꯤꯃꯦꯜ ꯋꯥꯔꯗꯁꯤꯗ ꯅꯨꯄꯥ ꯃꯥꯒ ꯄꯨꯂꯞ ꯂꯩꯃꯤꯟꯅꯒꯗ꯭ꯔꯣ? ꯉꯥꯎꯔꯦ ꯅꯪꯁꯨ꯫ ꯃꯥꯒꯗꯤ ꯄꯥꯎ ꯐꯥꯎꯅꯔꯒ ꯑꯩꯉꯣꯟꯗꯅ ꯐꯣꯟ ꯇꯧꯔꯛꯄꯗꯤ ꯂꯥꯏꯔꯗꯅ ꯔꯤꯁꯤꯞ ꯐꯥꯎ ꯇꯧꯗꯕꯅꯤꯅꯦ꯫ ꯍꯣꯏ, ꯃꯥꯒ ꯑꯩꯒꯗꯤ ꯈꯦꯠꯅꯔꯝꯕꯁꯨ ꯌꯥꯏ꯫ ꯑꯩꯅ ꯈꯪꯗ꯭ꯔꯤꯉꯩ ꯃꯥꯅ ꯍꯥꯟꯅ ꯑꯩꯉꯣꯟꯗ ꯄꯥꯎ ꯄꯤꯔꯛꯄꯅꯦ꯫ ꯍꯣꯁꯄꯤꯇꯥꯜꯗꯗꯤ ꯃꯥꯅ ꯄꯨꯔꯛꯄꯅꯦ꯫ ꯈꯦꯠꯅꯕ ꯈꯦꯠꯅꯗꯕ ꯑꯃ ꯍꯥꯏꯕ ꯂꯩꯇꯦ, ꯃꯇꯦꯡ ꯄꯥꯡꯅꯕꯗ꯫" "ꯀꯔꯝꯕ ꯃꯔꯤꯅꯣ ꯅꯣꯏꯅꯤ ꯂꯩꯅꯩꯁꯦ? ꯂꯥꯏꯛ, ꯁꯦꯕꯣꯠ ꯃꯔꯤ, ꯃꯥꯏꯔꯦꯟ ꯃꯔꯤ, ꯑꯣꯔ ꯅꯨꯡꯁꯤ ꯃꯔꯤ? ꯅꯨꯡꯁꯤꯅꯩꯔꯣ? ꯅꯨꯡꯁꯤꯅꯔꯁꯨ ꯀꯥꯏꯅꯔꯣ꯫ ꯑꯣꯏꯕ ꯌꯥꯔꯣꯏꯗꯕ ꯅꯨꯡꯁꯤꯅꯕ ꯍꯥꯏꯗꯣ ꯇꯥꯔꯅꯤ꯫ ꯅꯪꯗꯤ ꯃꯥ ꯅꯠꯇꯕ ꯑꯟꯅꯣꯟ ꯄꯔꯁꯟ ꯑꯃꯗ ꯊꯃꯣꯏ ꯄꯤꯈ꯭ꯔꯦ, ꯄꯇꯥ ꯄꯥꯟꯕꯤꯈ꯭ꯔꯦ ꯍꯥꯏꯅ ꯃꯉꯣꯟꯗ ꯏꯟꯐꯣꯔꯝ ꯇꯧꯈ꯭ꯔꯣ꯫" ꯋꯥꯍꯩ ꯈꯣꯟꯗꯥꯗꯨꯗ ꯂꯥꯏꯖ ꯁꯥꯎꯅꯤꯡꯂꯕꯅꯤ꯫ ꯋꯥꯁꯨ ꯈꯨꯝꯗꯦ, ꯅꯥꯀꯜꯗ ꯃꯃꯥꯏꯗꯣ ꯍꯥꯏꯔꯞ ꯂꯩꯊꯣꯛꯂꯒ ꯂꯩ꯫ "ꯋꯥꯔꯤ ꯑꯝꯇ ꯁꯥꯟꯅꯁꯦ, ꯌꯥꯒꯗ꯭ꯔꯣ?" ꯈꯣꯟꯖꯦꯜꯗꯨꯗ ꯅꯤꯛꯇꯣ ꯐꯠ ꯑꯣꯟꯊꯣꯛꯂ ꯌꯦꯡꯂꯛꯏ꯫ ꯂꯥꯏꯖꯁꯨꯅꯤ꯫ ꯑꯗꯨꯕꯨ ꯂꯦꯞꯂꯝꯂꯤꯕ ꯃꯤꯁꯛꯇꯨ ꯎꯕꯗ ꯅꯤꯛ ꯍꯥꯟꯅꯒꯨꯝ ꯑꯃꯨꯛ ꯑꯣꯟꯁꯤꯜꯂꯛꯂꯒ ꯄꯥꯎꯈꯨꯝ ꯑꯃꯐꯥꯎ ꯄꯤꯗ ꯂꯩ꯫ ꯂꯥꯏꯖ ꯃꯉꯣꯟꯗ ꯍꯪꯂꯛꯄ ꯅꯠꯇꯦ ꯍꯥꯏꯕꯁꯦ ꯃꯥꯁꯨ ꯈꯪꯂꯕꯅꯤ꯫ ꯃꯔꯝꯗꯤ ꯂꯦꯞꯂꯝꯂꯤꯕ ꯃꯤꯁꯛꯇꯣ ꯑꯇꯩ ꯀꯅꯥ ꯅꯠꯇꯦ, ꯂꯨꯁꯤ ꯑꯣꯏꯕꯅꯅꯤ꯫ ꯃꯈꯥ ꯇꯥꯅ ꯂꯩꯊꯕ ꯄꯥꯝꯗ꯭ꯔꯗꯨꯅ ꯍꯟꯅ ꯐꯥꯎ ꯌꯦꯡꯂꯝꯗ ꯃꯅꯨꯡꯗ ꯊꯨꯅꯃꯛ ꯆꯪꯈ꯭ꯔꯦ꯫ ꯂꯨꯁꯤ ꯍꯥꯟꯅꯒꯨꯝ ꯅꯤꯛꯇ ꯀꯣꯏꯗꯅ ꯋꯥ ꯉꯥꯡꯕꯗꯤ ꯉꯝꯗ꯭ꯔꯦ꯫ ꯀꯨꯐꯦꯠ ꯀꯥꯐꯦꯠ ꯌꯦꯡꯗꯨꯅ ꯇꯞꯅ ꯍꯥꯏꯔꯛꯏ, "ꯋꯥ ꯑꯝꯇ ꯁꯦꯡꯗꯣꯛꯅꯤꯡꯉꯤ꯫" ꯅꯤꯛꯁꯨ ꯁꯛꯐꯝ ꯈꯪꯑꯣꯟ ꯑꯣꯟꯈ꯭ꯔꯕꯅꯤ꯫ ꯃꯈꯨꯠ ꯑꯅꯤꯃꯛ ꯄꯣꯀꯦꯠꯇ ꯍꯨꯝꯖꯤꯜꯂꯒ ꯌꯥꯝ ꯍꯥꯏꯅꯤꯡꯗꯅ ꯈꯨꯝꯗ ꯌꯥꯗꯕꯒꯨꯝ ꯈꯨꯝꯂꯛꯏ꯫ "ꯃꯇꯥꯡ ꯆꯥꯕꯗ ꯋꯥꯔꯤ ꯁꯥꯕ ꯌꯥꯕ꯭ꯔꯥ ꯌꯦꯡꯁꯤ, ꯊꯕꯛ ꯂꯩꯔꯦ꯫" ꯋꯥꯍꯩꯁꯤ ꯈꯛ ꯍꯥꯏꯔꯝꯂꯒ ꯃꯈꯣꯡꯗꯨ ꯒꯝ ꯒꯝ ꯊꯥꯡꯂꯒ ꯃꯐꯝꯗꯨꯗꯒꯤ ꯆꯠꯈ꯭ꯔꯦ꯫ ꯂꯩꯔꯝꯕꯅꯤ ꯃꯇꯝ ꯑꯃ, ꯅꯨꯡꯁꯤꯕ ꯃꯇꯝ ꯑꯃ, ꯍꯥꯏꯖꯕ ꯋꯥꯍꯩ, ꯋꯥꯀꯠꯆꯕ ꯄꯨꯝꯕ ꯇꯔꯥꯝ ꯇꯔꯥꯝ ꯂꯧꯕꯤꯈꯤꯕ ꯅꯨꯡꯁꯤꯕ ꯃꯇꯝ ꯑꯃ, ꯍꯛꯆꯥꯡꯗꯒꯤ ꯊꯋꯥꯏꯅ ꯍꯦꯟꯅ ꯂꯨꯝꯅ ꯂꯧꯖꯕ ꯃꯇꯝ ꯑꯃ꯫ ꯂꯨꯁꯤ ꯂꯦꯞꯅ ꯂꯦꯞꯅ ꯅꯤꯛꯅ ꯆꯠꯈ꯭ꯔꯤꯕ ꯃꯥꯏꯀꯩꯗ ꯌꯦꯡꯍꯧꯔꯤ꯫ ꯈꯥꯝꯖꯕꯁꯨ ꯉꯝꯗ, ꯍꯥꯏꯖꯕꯁꯨ ꯇꯥꯕꯤꯗ, ꯅꯤꯡꯉꯝꯗꯅ ꯇꯨꯃꯤꯟ ꯂꯣꯟꯊꯣꯛꯇꯕꯤꯒꯨꯝ ꯂꯦꯞꯍꯧꯔꯤ꯫ ꯅꯤꯛꯇꯣ ꯒꯥꯔꯤꯗ ꯀꯥꯔꯛꯂꯕ ꯇꯨꯡ ꯐꯅ ꯀꯨꯏꯅ ꯊꯧꯗꯅ ꯑꯗꯨꯃꯛ ꯐꯝꯂꯒ ꯂꯩ꯫ ꯃꯪꯂꯤꯕ ꯍꯥꯏꯗꯨ ꯑꯣꯏꯔ ꯃꯥꯜꯂꯦ, ꯃꯤꯠꯌꯦꯡꯗꯨꯁꯨ ꯑꯌꯦꯡꯕ ꯑꯃꯗꯒꯤ ꯃꯤꯠꯐꯝ ꯍꯣꯡꯗ ꯂꯩ꯫ ꯃꯈꯨꯠ ꯑꯅꯤꯅ ꯁ꯭ꯇꯤꯌꯥꯔꯤꯡꯗ ꯆꯦꯠꯅ ꯀꯟꯅ ꯄꯥꯏꯁꯤꯜꯂꯤ꯫ ꯃꯨꯛꯄꯅ ꯍꯦꯟꯃꯟꯈꯤꯕꯅ ꯃꯈꯨꯠ ꯑꯅꯤꯃꯛꯇ ꯀꯥꯔꯤꯕ ꯁꯤꯡꯂꯤꯁꯤꯡ ꯑꯗꯣ ꯏꯁꯦꯡ ꯁꯦꯡꯅ ꯆꯣꯡꯊꯣꯛꯄ ꯍꯧꯔꯕꯅꯤ꯫ ꯃꯃꯤꯠ ꯑꯅꯤꯗꯨꯁꯨ ꯏꯒꯨꯝ ꯉꯥꯡꯁꯤꯜꯂꯛꯂꯦ꯫ ꯁꯣꯔ ꯁꯥꯡꯅ ꯑꯃꯨꯔꯛ ꯍꯣꯟꯗꯣꯛ ꯍꯣꯟꯖꯤꯟ ꯁꯥꯟꯅꯔꯒ ꯃꯥꯒꯤ ꯐꯣꯟꯗꯨ ꯂꯧꯊꯣꯛꯂꯒ ꯀꯅꯥꯒꯨꯝꯕ ꯑꯃꯗ ꯀꯣꯜ ꯇꯧꯔꯒ ꯋꯥꯔꯤ ꯁꯥꯟꯅꯈ꯭ꯔꯦ꯫ ꯁꯣꯝꯗ ꯋꯥꯔꯗ ꯃꯅꯨꯡꯗ ꯂꯥꯏꯖꯁꯨ ꯃꯃꯥꯒꯤ ꯕꯦꯗ ꯅꯥꯀꯜꯗ ꯐꯝꯂꯒ ꯂꯩ꯫ ꯉꯁꯥꯏ ꯅꯤꯛꯅ ꯐꯣꯟꯗ ꯋꯥꯔꯤ ꯁꯥꯟꯅꯕꯗ ꯍꯥꯏꯔꯛꯈꯤꯕ ꯑꯃꯗꯤ ꯈꯨꯗꯛꯇ ꯂꯥꯛꯇꯨꯅ ꯎꯠꯂꯛꯈꯤꯕ ꯃꯇꯧ ꯃꯊꯪ ꯃꯊꯪ ꯁꯨꯝ ꯅꯤꯡꯁꯤꯡꯂꯛꯄꯗ ꯂꯨꯁꯤ ꯂꯥꯛꯄꯒꯤ ꯃꯇꯥꯡꯗꯨ ꯌꯧꯕꯒ ꯁꯛꯐꯝ ꯑꯃ ꯑꯣꯜꯂꯛꯂꯦ꯫ ꯃꯆꯤꯟꯗꯁꯨ ꯁꯣꯜꯂꯤ꯫ "ꯂꯨꯁꯤꯅ ꯃꯥꯏ ꯏꯁꯧ ꯂꯥꯡꯕꯤꯁꯅꯤ, ꯃꯋꯥ ꯑꯝꯇ ꯂꯧꯕꯤꯗꯦ꯫" ꯃꯇꯥꯡꯗꯨꯗ ꯃꯥꯒꯤ ꯅꯥꯛꯇ ꯅꯔꯁ ꯑꯃ ꯆꯪꯂꯛꯄꯒ, "ꯄꯦꯁꯦꯟꯁꯦ ꯁ꯭ꯄꯦꯁꯦꯜ ꯋꯥꯔꯗꯇ ꯁꯤꯐ ꯇꯧꯅꯕ ꯄꯨꯁꯜꯂꯁꯦ꯫" ꯂꯥꯏꯖ ꯏꯄꯥ ꯄꯥꯈꯠꯅ, "ꯍꯥ? ꯀꯥꯏꯗ? ꯀꯩꯒꯤꯅꯣ?" "ꯗꯣꯛꯇꯔꯅ ꯍꯥꯏꯔꯛꯄꯅꯦ꯫ ꯑꯀꯨꯞꯄ ꯃꯔꯣꯜꯗꯨꯗꯤ ꯗꯣꯛꯇꯔꯒ ꯎꯅꯕꯤꯔꯣ꯫ ꯍꯧꯖꯤꯛꯀꯤꯗꯤ ꯄꯦꯁꯦꯟꯁꯦ ꯍꯥꯟꯅ ꯁꯤꯐ ꯇꯧꯅꯕ ꯇꯧꯁꯦ꯫" "ꯌꯥꯅꯤꯌꯦ꯫" ꯍꯥꯏꯔꯤꯗꯨ ꯇꯥꯕꯤꯈꯤꯗ꯭ꯔꯦ꯫ ꯅꯔꯁ ꯑꯃꯅꯤ ꯆꯪꯅ ꯂꯥꯏꯖꯒꯤ ꯃꯃꯥꯕꯨ ꯁ꯭ꯄꯦꯁꯦꯜ ꯋꯥꯔꯗ ꯑꯃꯗ ꯁꯤꯐ ꯇꯧꯅꯕ ꯁꯦꯝ ꯁꯥꯈ꯭ꯔꯦ꯫ ꯂꯥꯏꯖꯗꯤ ꯇꯔꯪ ꯑꯃꯗ ꯇꯧꯔꯤꯗꯣ ꯑꯗꯨꯃꯛ ꯌꯦꯡꯂꯤ꯫ ꯏꯉꯛꯁꯨ ꯉꯛꯂꯕꯅꯤ꯫ ꯉꯛꯈꯤꯕꯅ ꯋꯥꯒ ꯍꯥꯏꯐꯝ ꯈꯪꯈꯤꯗ꯭ꯔꯕꯅꯤ꯫ ꯑꯁꯦꯡꯕ ꯑꯃꯗꯤ ꯈꯪꯅꯤꯡꯕꯅ ꯃꯥꯁꯨ ꯗꯣꯛꯇꯔꯒꯤ ꯀꯦꯕꯤꯟꯗ ꯂꯥꯛꯏ꯫ "ꯗꯣꯛꯇꯔ꯫" "ꯆꯪꯉꯣ꯫" "ꯗꯣꯛꯇꯔ, ꯏꯃꯥꯗꯣ ꯍꯧꯖꯤꯛꯇꯤ ꯁ꯭ꯄꯦꯁꯦꯜ ꯋꯥꯔꯗꯇ ꯄꯨꯁꯟꯈ꯭ꯔꯦ꯫ ꯑꯗꯣ ꯍꯥꯟꯅꯒꯤꯗ ꯑꯗꯨꯝ ꯊꯝꯕ ꯌꯥꯔꯣꯏꯗ꯭ꯔꯣ? ꯍꯥꯟꯅꯒꯤ ꯁꯤꯜꯁꯨ ꯊꯤꯕ ꯂꯣꯏꯗ꯭ꯔꯤ꯫ ꯑꯗꯨꯒ ꯁ꯭ꯄꯦꯁꯦꯜ ꯋꯥꯔꯗꯇ ꯑꯃꯨꯛ ꯂꯩꯕꯁꯦ ꯐꯔꯛ ꯇꯥꯔꯛꯀꯗꯕ ꯃꯥꯜꯂꯤ꯫" "ꯑꯣ, ꯑꯗꯨꯒꯤ ꯑꯣꯏꯔꯗꯤ ꯀꯩꯁꯨ ꯈꯟꯕꯤꯔꯨꯔꯅꯨ꯫ ꯗ꯭ꯌꯨ ꯂꯩꯔꯝꯕꯁꯤꯡ ꯂꯣꯏꯅ ꯁꯦꯡꯗꯣꯛꯂꯝꯂꯕꯅꯤ꯫" ꯗꯣꯛꯇꯔꯒꯤ ꯋꯥꯍꯩ ꯇꯥꯔꯒ ꯂꯥꯏꯖ ꯃꯃꯤꯠ ꯃꯅꯥ ꯂꯥꯎꯊꯣꯛꯈ꯭ꯔꯦ꯫ ꯇꯍꯥ ꯇꯍꯥ ꯅꯪꯍꯧꯔꯣꯏ ꯃꯇꯥꯒꯨꯝ, "ꯗꯣꯛꯇꯔ, ꯀꯅꯥ, ꯀꯔꯝ ꯀꯥꯟꯗ?" "ꯁꯣꯝꯁꯦ ꯗꯣꯛꯇꯔ ꯆꯤꯡꯂꯦꯝꯕꯒ ꯃꯔꯤ ꯃꯇꯥ ꯊꯣꯛꯅꯩ ꯍꯥꯏꯕꯒꯨꯝ ꯍꯥꯏꯅ ꯍꯥꯏꯕꯤꯔꯛꯄ꯫ ꯆꯨꯝꯃꯤꯀꯣ?" ꯗꯣꯛꯇꯔ ꯆꯤꯡꯂꯦꯝꯕꯅꯔꯣ ꯗ꯭ꯌꯨꯁꯤꯡꯁꯦ ꯂꯣꯏꯅꯃꯛ ꯄꯦꯃꯦꯟ ꯇꯧꯔꯝꯃꯤꯁꯦ?" "ꯅꯠꯇꯦ, ꯆꯤꯡꯂꯦꯝꯕꯒꯤ ꯃꯌꯥꯝꯕꯅꯅꯦ꯫ ꯃꯌꯥꯝꯕꯅꯦ ꯍꯥꯏꯕ ꯑꯃꯅ ꯂꯣꯏꯅ ꯁꯦꯡꯗꯣꯛꯂꯝꯕ꯫ ꯁꯣꯝꯁꯨ ꯈꯪꯂꯝꯒꯅꯤ, ꯃꯤꯁꯇꯔ ꯅꯤꯛ, ꯃꯤꯁꯇꯔ ꯅꯤꯛꯅꯅꯦ꯫" ꯍꯟꯗꯛꯇꯤ ꯂꯥꯏꯖ ꯋꯥ ꯉꯥꯡꯂꯛꯇ꯭ꯔꯦ꯫ ꯇꯨꯃꯤꯟ ꯋꯥꯈꯜ ꯑꯃ ꯈꯟꯕꯒꯨꯝ ꯂꯩ꯫ ꯑꯗꯨꯕꯨ ꯃꯥꯁꯨ ꯗꯣꯛꯇꯔꯒꯤ ꯀꯦꯕꯤꯟꯗꯨꯗ ꯀꯨꯏꯅ ꯂꯩꯊꯔꯝꯗꯅ ꯑꯗꯨꯃꯛ ꯊꯣꯔꯛꯂꯕꯅꯤ꯫ ꯍꯦꯛ ꯊꯣꯔꯛꯄꯗꯒꯤ ꯃꯁꯥꯗꯣ ꯏꯃꯪ ꯃꯪꯕꯗꯧꯅ ꯇꯧꯈ꯭ꯔꯦ꯫ ꯍꯥꯏꯐꯝ ꯇꯧꯐꯝ ꯑꯃ ꯈꯪꯗꯅ ꯃꯈꯨꯠ ꯑꯅꯤꯗꯣ ꯀꯟꯅ ꯄꯥꯏꯁꯤꯟꯅꯩ꯫ ꯃꯃꯥꯒꯤ ꯃꯅꯥꯛ ꯇꯝꯅ ꯁꯨꯝ ꯂꯥꯛꯄꯅ ꯔꯨꯝꯗꯨꯗꯒꯤ ꯆꯪꯂꯨꯗ꯭ꯔꯦ꯫ ꯃꯄꯥꯒꯤ ꯊꯣꯡꯖꯤꯜ ꯃꯌꯥꯗ ꯑꯗꯨꯃꯛ ꯂꯦꯞꯂꯒ ꯂꯩ꯫ ꯁꯨꯝ ꯂꯦꯞꯂꯝꯕꯗꯒꯤ ꯐꯣꯟꯗꯨ ꯂꯣꯛ ꯍꯥꯡꯂꯒ ꯊꯨꯅꯃꯛ ꯅꯤꯛꯀꯤ ꯅꯝꯕꯔꯗ ꯀꯣꯜ ꯇꯧꯁꯤꯜꯂꯤ꯫ ꯑꯍꯥꯟꯕ ꯇꯧꯕꯗꯨꯃꯛ ꯄꯥꯏꯔꯛꯂꯝꯗꯦ꯫ ꯑꯅꯤꯔꯛꯁꯨꯕꯒꯤ ꯔꯤꯡ ꯇꯠꯂꯝꯗꯥꯏꯗ ꯎꯆꯤꯟ ꯅꯥꯆꯤꯟꯅ ꯄꯥꯏꯈꯠꯂꯛꯏ꯫ "ꯂꯥꯏꯖ, ꯕꯤꯖꯤ ꯑꯣꯏꯕ꯭ꯔꯥ?" "ꯅꯣ, ꯅꯪꯒꯤꯗꯃꯛꯇꯤ ꯑꯩ ꯕꯤꯖꯤ ꯍꯥꯏꯕ ꯋꯥꯍꯩꯁꯦ ꯈꯛ ꯁꯤꯖꯤꯟꯅꯔꯣꯏ꯫" "ꯑꯗꯨꯗꯤ ꯍꯧꯖꯤꯛ ꯂꯥꯛꯑꯒ ꯅꯪꯒꯤ ꯄꯩꯁꯥꯁꯦ ꯂꯧꯔꯣ ꯂꯥꯎ꯫" "ꯀꯩꯒꯤ ꯄꯩꯁꯥ?" "ꯍꯣꯁꯄꯤꯇꯥꯜꯒꯤ ꯗ꯭ꯌꯨꯁꯦ ꯅꯪꯅ ꯁꯤꯡꯂꯝꯕ ꯅꯠꯇ꯭ꯔꯥ? ꯁꯨꯗ꯭ꯔꯒꯁꯨ ꯑꯩꯒꯤ ꯑꯔꯩꯕ ꯈꯔꯁꯦ ꯂꯧꯔꯣ ꯂꯥꯎ꯫ ꯑꯩ ꯅꯣꯡ ꯅꯤꯅꯤꯁꯤꯗ ꯅꯪꯒꯤ ꯄꯩꯁꯥꯁꯤꯡꯗꯣ ꯁꯨꯅꯕ ꯁꯤꯡꯉꯛꯀꯦ꯫" "ꯃꯇꯩ ꯃꯅꯥꯎꯒꯤ ꯁꯪꯒꯥꯎꯗꯤ ꯑꯃꯇꯅꯤ, ꯄꯨꯜꯂꯦ ꯍꯥꯏꯅꯗꯥꯏꯅꯦ? ꯅꯪꯅꯕꯨ ꯐꯪꯉꯁꯨ, ꯑꯩꯅꯕꯨ ꯐꯪꯉꯁꯨ, ꯏꯃꯥꯟꯗ ꯃꯥꯟꯅꯩ, ꯆꯞ ꯃꯥꯟꯅꯩ꯫ ꯅꯪꯉꯣꯟꯗ ꯁꯨꯝ ꯊꯝꯖꯤꯜꯂꯣ꯫" "ꯀꯔꯤ? ꯀꯗꯥꯏꯗꯩ ꯃꯇꯩ ꯃꯅꯥꯎꯅꯣ? ꯑꯩ ꯃꯤꯒꯤ ꯃꯔꯜ ꯇꯣꯟꯕꯒ ꯉꯝꯃꯔꯣꯏꯀꯣ꯫ ꯌꯥꯝ ꯊꯨꯅ ꯂꯧꯔꯣ ꯂꯥꯎ꯫" "ꯅꯪ ꯑꯩ ꯎꯅꯤꯡꯉꯕꯣ? Stay there. I will be there in 5 minutes. ꯑꯩ ꯂꯥꯞꯅ ꯒꯥꯔꯤ ꯊꯧꯗ꯭ꯔꯤ꯫ ꯍꯣꯁꯄꯤꯇꯥꯜꯗꯒꯤ 2-3 ꯃꯤꯅꯤꯠꯁ ꯍꯦꯟꯕꯗ ꯉꯥꯏꯔꯤ꯫ Okay, wait there. Yours ꯃꯔꯝ ꯃꯣꯛꯄ ꯕꯣꯏꯐ꯭ꯔꯦꯟ ꯏꯁ ꯀꯃꯤꯡ꯫" ꯂꯥꯏꯖ ꯄ꯭ꯔꯣꯛ ꯄ꯭ꯔꯣꯛ ꯍꯦꯛ ꯆꯥꯛꯄ ꯍꯥꯏꯗꯨ ꯌꯧꯔꯕꯅꯤ꯫ ꯈꯣꯏꯔꯥꯡ ꯈꯣꯏꯁꯥꯎꯅꯕꯅ ꯈꯣꯟꯖꯦꯜ ꯐꯥꯎ ꯇꯅꯤꯛꯂꯕꯅꯤ꯫ "ꯅꯣꯟꯁꯦꯟꯁ ꯑꯣꯏꯕ ꯋꯥ ꯉꯥꯛꯇ ꯉꯥꯡꯂꯒ ꯂꯩ꯫ ꯑꯩꯅ ꯍꯥꯏꯔꯤꯁꯦ ꯁꯤꯔꯤꯌꯁ ꯇꯥꯅ ꯁꯨꯛꯇꯥ ꯇꯥꯕꯤꯗꯦ꯫ ꯅꯪꯒꯤ ꯄ꯭ꯔꯣꯕ꯭ꯂꯦꯝꯗꯣ ꯑꯩ ꯈꯪꯉꯤ꯫ ꯅꯪ ꯂꯨꯁꯤꯒ ꯁꯥꯎꯅꯔꯝꯒꯅꯤ꯫ ꯑꯗꯨꯁꯨ ꯑꯩꯒ ꯑꯣꯟꯁꯤꯟꯅꯔꯒ ꯋꯥꯔꯤ ꯁꯥꯕꯒꯤ꯫ ꯅꯪ ꯂꯥꯛꯇ꯭ꯔꯁꯨ ꯑꯩ ꯑꯣꯟꯂꯥꯏꯟꯗ ꯇ꯭ꯔꯥꯟꯁꯐꯔ ꯇꯧꯔꯛꯀꯅꯤ꯫" "Don't know who's Lucy, but I know someone which is special to me, and the only one I keep safely in my heart. Lastly, I only love yttrium oxygen uranium." "ꯅꯪꯒꯤ ꯆꯣꯏꯔꯣꯜꯗꯣ ꯅꯇꯣꯝꯇ ꯂꯣꯜꯍꯧꯔꯣ, ꯑꯩ ꯊꯝꯃꯦ," ꯍꯥꯏꯔꯒ ꯐꯣꯟꯗꯨ ꯐꯠ ꯀꯛꯏ꯫ ꯐꯣꯟꯗꯨ ꯊꯝꯂꯕꯁꯨ ꯍꯥꯏꯔꯛꯈꯤꯕ ꯋꯥ ꯃꯌꯥꯝꯗꯨꯅ ꯃꯥꯒꯤ ꯃꯀꯣꯛꯇꯨꯗ ꯎꯔꯨ ꯎꯔꯨꯝꯁꯤꯜꯂꯒ ꯁꯨꯝ ꯈꯜꯍꯟꯗꯨꯅ ꯂꯩꯔꯕꯅꯤ꯫ ꯑꯍꯨꯝꯂꯛ ꯁꯨꯔꯕꯅꯤ ꯃꯥꯅ "I love yttrium oxygen uranium" ꯑꯅ ꯁꯨꯝ ꯍꯥꯏ ꯂꯩꯔꯤꯁꯦ꯫ ꯀꯦꯃꯤꯁꯇ꯭ꯔꯤꯗ ꯉꯥꯎꯕ ꯃꯤꯔ ꯈꯪꯗꯦ꯫ ꯀꯦꯃꯤꯁꯇ꯭ꯔꯤꯗ ꯌꯥꯝ ꯉꯥꯎꯔꯗꯤꯅꯦ, ꯄꯉꯥꯡ ꯉꯥꯡꯕ ꯃꯆꯤꯜꯁꯦ ꯑꯦꯁꯤꯗ ꯍꯩꯖꯤꯟꯗꯣꯏꯅꯤ ꯌꯦꯡꯉꯨ꯫ ꯋꯥꯈꯜ ꯃꯌꯥꯝꯗꯨꯒꯤ ꯃꯔꯛꯇ ꯌꯨꯇ꯭ꯔꯤꯌꯝ, ꯑꯣꯛꯁꯤꯖꯦꯟ, ꯌꯨꯔꯦꯅꯤꯌꯝ ꯍꯥꯏꯕꯁꯦ ꯀꯩꯅꯣ ꯁꯤꯅꯤ ꯃꯥꯅ ꯍꯧꯖꯤꯛ ꯍꯧꯖꯤꯛ ꯀꯟꯅ ꯈꯜꯂꯤꯕꯁꯦ꯫ ꯁꯨꯝ ꯈꯜꯂꯛꯄꯗ ꯌꯨꯇ꯭ꯔꯤꯌꯝꯁꯤ ꯁꯤꯝꯕꯣꯜꯁꯤ ꯀꯔꯤꯅꯣ ꯑꯃꯨꯛ ꯈꯜꯂꯛꯂꯦ꯫ ꯌꯨꯇ꯭ꯔꯤꯌꯝꯒꯤꯅ Y, ꯑꯣꯛꯁꯤꯖꯦꯟꯒꯤꯅ O, ꯑꯗꯨꯒ ꯌꯨꯔꯦꯅꯤꯌꯝꯒꯤꯅ U꯫ ꯑꯗꯨꯗꯤ ꯃꯨꯔꯨꯝ ꯃꯨꯔꯨꯝ ꯁꯣꯜꯂꯝꯕꯗꯨ ꯆꯞ ꯂꯦꯞꯈ꯭ꯔꯦ꯫ ꯃꯃꯤꯠ ꯃꯅꯥ ꯂꯪꯊꯣꯛꯈ꯭ꯔꯦ꯫ ꯍꯧꯖꯤꯛꯇ ꯈꯪꯂꯛꯂꯦ ꯅꯤꯛꯅ ꯄꯥꯎꯈꯣꯝꯒꯨꯝ ꯅꯍꯥꯟꯗꯒꯤ ꯆꯠꯂꯛꯂꯤꯕ ꯋꯥꯍꯩꯁꯦ꯫ ꯄꯟꯊꯕ ꯇꯧꯗ ꯐꯣꯟꯗꯣ ꯑꯃꯨꯛ ꯍꯜꯂꯒ ꯅꯤꯛꯇ ꯀꯣꯜ ꯇꯧꯏ꯫ ꯃꯥꯅꯒ ꯉꯥꯡꯕ ꯅꯪꯗ꯭ꯔꯤꯉꯩ ꯑꯁꯣꯝꯗꯒꯤ ꯅꯤꯛꯅ ꯍꯥꯟꯅ, "ꯑꯩ ꯌꯧꯔꯛꯇꯣꯔꯦ꯫ ꯅꯪꯗꯤ ꯑꯩ ꯌꯥꯝ ꯎꯅꯤꯡꯉꯕꯣ? ꯋꯥꯔꯁꯨ ꯋꯥꯅ ꯃꯤꯅꯤꯠ 2ꯇ ꯉꯥꯏꯔꯝꯃꯣ꯫ ꯅꯪꯒꯤ ꯁꯝꯋꯥꯟ ꯑꯣꯏꯔꯤꯕ ꯑꯩꯅ ꯍꯥꯏꯈꯤꯕ ꯃꯇꯝ ꯉꯥꯛꯅ ꯌꯧꯔꯛꯀꯅꯤ꯫" ꯂꯥꯏꯁꯇ ꯃꯗꯨꯒ ꯇꯥꯈꯤꯗ꯭ꯔꯦ꯫ ꯃꯥꯒꯤ ꯍꯥꯏꯅꯤꯡꯕꯗꯣ ꯑꯊꯤꯡ ꯑꯄꯟ ꯂꯩꯇ ꯂꯣꯏꯅꯃꯛ ꯍꯥꯏꯗꯣꯔꯛꯂꯦ꯫ "I hate yttrium, oxygen, uranium." "Oh my God, you got it? Please stop this nonsense." "If you wish, okay. But don't hate these elements. Love it. Hating these elements might feel pain in your heart." ꯂꯥꯏꯖ ꯇꯥꯅꯤꯡꯕ ꯐꯥꯎꯔꯛꯇ꯭ꯔꯗꯨꯅ ꯍꯟꯗꯛꯁꯨ ꯀꯣꯜꯗꯨ ꯃꯥꯅ ꯑꯣꯏꯅ ꯀꯛꯂꯦ꯫ ꯃꯤꯅ ꯇꯥꯅꯤꯡꯗꯕ ꯋꯥ ꯃꯌꯥꯝ ꯑꯃ ꯉꯥꯡꯁꯤꯜꯂꯒ ꯅꯥꯀꯣꯡꯁꯤꯗ ꯉꯨꯔꯨꯡ ꯉꯨꯔꯨꯡ ꯍꯦꯛ ꯉꯥꯡꯂꯗꯅ ꯑꯩꯅ ꯇꯥꯕꯤꯅꯤ ꯈꯜꯂꯤ ꯃꯥꯜꯂꯦ꯫ ꯃꯃꯥꯒꯤ ꯃꯅꯥꯛ ꯆꯪꯒꯦ ꯍꯥꯏꯅ ꯔꯨꯝꯒꯤ ꯊꯣꯡꯗꯣ ꯍꯥꯡꯅꯕ ꯍꯣꯠꯅꯔꯤꯉꯩ ꯈꯨꯠ ꯑꯃꯅ ꯃꯥꯒꯤ ꯂꯦꯡꯖꯨꯝꯗ ꯇꯞꯅ ꯊꯝꯂꯛꯄꯗꯨꯗ ꯏꯈꯪ ꯈꯪꯅ ꯐꯠ ꯑꯣꯟꯊꯣꯔꯛꯂꯦ꯫ ꯏꯉꯛ ꯉꯛꯅ, "ꯌꯥꯏ, ꯅꯪ ꯂꯥꯛꯏꯔꯣ?" ꯌꯨꯃꯤꯌꯥꯏꯅ, "ꯁ꯭ꯄꯦꯁꯦꯜ ꯋꯥꯔꯗꯇ ꯁꯤꯐ ꯇꯧꯈ꯭ꯔꯦꯅ ꯍꯥꯏꯕꯗꯨꯗ ꯊꯤꯔꯒ ꯂꯥꯛꯄꯅꯦ꯫ ꯅꯪꯒꯤ ꯐꯣꯟꯁꯨ ꯋꯦꯇꯤꯡ ꯂꯩꯕꯗꯨꯗ꯫" ꯅꯤꯛꯀ ꯋꯥꯔꯤ ꯁꯥꯔꯤꯉꯩ ꯇꯁꯦꯡꯕꯗꯣ ꯈꯪꯍꯧꯗ꯭ꯔꯕꯅꯤ ꯌꯨꯃꯤꯌꯥꯏꯒꯤ ꯀꯣꯜ ꯂꯥꯛꯄꯗꯣ꯫ "ꯑꯣ, ꯑꯩ ꯏꯃꯥꯟꯅꯕꯤ ꯑꯃꯒ ꯋꯥꯔꯤ ꯁꯥꯔꯝꯕꯅꯤ꯫" "ꯏꯃꯥꯒꯤ ꯐꯤꯕꯝ ꯀꯃꯥꯏꯅ ꯇꯧꯔꯤꯒꯦ? ꯑꯩꯁꯨ ꯃꯤꯀꯨꯞ ꯈꯨꯗꯤꯡ ꯏꯃꯥꯕꯨ ꯁꯦꯟꯅꯕ ꯉꯝꯗ꯭ꯔꯦ꯫ ꯅꯪꯁꯨ ꯅꯇꯣꯝꯇ ꯌꯥꯝ ꯋꯥꯔꯝꯂꯅꯤ꯫ ꯍꯤꯗꯥꯛ ꯂꯥꯡꯊꯛꯅ ꯀꯃꯥꯏ ꯀꯃꯥꯏ ꯇꯧꯔꯤꯕ?" "ꯈꯔ ꯐꯒꯠꯂꯦ꯫" ꯌꯨꯃꯤꯌꯥꯏꯅ ꯍꯪꯂꯛꯂꯤꯕ ꯋꯥꯍꯪꯗꯨ ꯌꯥꯝꯃꯤ, ꯑꯃꯈꯛꯇꯤ ꯅꯠꯇ꯭ꯔꯦ꯫ ꯑꯗꯨꯕꯨ ꯂꯥꯏꯖ ꯋꯥꯍꯩꯁꯤꯗ ꯑꯗꯨꯃꯛ ꯁꯝꯖꯤꯟꯈ꯭ꯔꯦ꯫ ꯌꯨꯃꯤꯌꯥꯏ ꯃꯥꯒꯤ ꯋꯥꯂꯦꯠꯇꯒꯤ ꯄꯩꯁꯥ ꯈꯔ ꯂꯧꯊꯣꯛꯂꯒ ꯂꯥꯏꯖ ꯃꯉꯣꯟꯗ ꯄꯤꯔꯛꯂꯝꯃꯤ꯫ ꯂꯥꯏꯖ ꯄꯩꯁꯥꯗꯨꯗ ꯌꯦꯡꯂꯝꯕꯗꯩ ꯌꯨꯃꯤꯌꯥꯏꯗ ꯑꯃꯨꯛ ꯌꯦꯡꯂꯒ ꯉꯛꯂꯞꯅ, "ꯀꯩꯒꯤꯅꯣ? ꯌꯥꯔꯦ, ꯄꯩꯁꯥ ꯌꯥꯔꯗꯤꯌꯦ, ꯄꯤꯔꯝꯒꯅꯨ꯫" "ꯃꯇꯦꯡ ꯃꯇꯦꯡ ꯑꯣꯏꯅꯅꯕꯅꯤ꯫ ꯁꯤꯗ ꯂꯩꯕꯒꯤ ꯆꯥꯔꯖꯁꯨ ꯌꯥꯝ ꯌꯥꯝꯂꯝꯅꯤ꯫ ꯅꯪ ꯅꯇꯣꯝꯇ ꯋꯥꯕꯗ ꯅꯠꯇꯅ ꯏꯆꯦꯗꯨꯁꯨ ꯌꯥꯝ ꯋꯥꯔꯝꯒꯅꯤ꯫ ꯑꯗꯨꯅ ꯁꯤꯅ ꯃꯇꯦꯡ ꯈꯔ ꯑꯣꯏꯅꯕꯅꯤ꯫ ꯁꯦ, ꯂꯧꯁꯤꯜꯂꯣ꯫" ꯌꯥ, ꯋꯥꯗꯣ ꯍꯥꯏꯕ ꯂꯣꯏꯗ꯭ꯔꯤꯉꯩ ꯆꯞ ꯂꯦꯞꯈ꯭ꯔꯦ꯫ ꯈꯣꯡꯀꯥꯞ 10-20ꯃꯨꯛꯇ ꯂꯥꯞꯅꯕ ꯑꯣꯏꯔꯝꯒꯅꯤ꯫ ꯅꯤꯛꯅ ꯋꯥꯜꯗꯨꯗ ꯃꯁꯥꯗꯣ ꯆꯦꯞꯇꯛ ꯉꯥꯔꯒ ꯃꯈꯨꯠ ꯑꯅꯤꯗꯣ ꯀꯥꯔꯟ ꯆꯟꯁꯤꯟꯅꯔꯒ ꯃꯥꯕꯨ ꯁꯨꯛꯂꯞ ꯌꯦꯡꯂꯝꯕꯗꯣ꯫ ꯏꯊꯥ ꯊꯥꯖꯗꯅ ꯂꯦꯞꯂꯝꯂꯤꯕ ꯃꯤꯁꯛꯇꯣ ꯎꯕꯗ ꯃꯥꯗꯤ ꯍꯥꯏꯔꯝꯕ ꯋꯥꯒꯗꯣ ꯀꯥꯎꯈ꯭ꯔꯦ꯫ ꯀꯩ ꯍꯥꯏꯅꯤ ꯈꯪꯗꯕꯒꯨꯝ ꯇꯨꯃꯤꯟ ꯂꯩ꯫ ꯈꯣꯡꯐꯝ ꯈꯖꯤꯛ ꯂꯦꯡꯂꯒ ꯌꯨꯝꯃꯌꯥꯏꯅ ꯈꯪꯈꯤꯗꯅꯕ ꯃꯑꯣꯡꯗ ꯑꯃꯨꯛ ꯂꯩ꯫ "ꯌꯥꯏ, ꯅꯪ ꯍꯟꯈ꯭ꯔꯣ꯫ ꯄꯨꯡꯁꯨ ꯊꯦꯡꯂꯝꯃꯅꯤ꯫" "ꯍꯣꯏ, ꯑꯗꯣ ꯅꯪ ꯄꯩꯁꯥꯁꯤꯗꯤ ꯂꯧꯍꯧꯔꯣ꯫" ꯄꯩꯁꯥ ꯂꯧꯔꯣꯏ ꯍꯥꯏꯕꯒꯤ ꯑꯃꯨꯛ ꯀꯨꯏꯅ ꯉꯥꯡꯅꯔꯅꯤ ꯈꯪꯕꯅ ꯂꯧꯅꯤꯡꯗ꯭ꯔꯁꯨ ꯂꯧꯅꯤꯡꯗꯅ ꯂꯥꯏꯖ ꯄꯩꯁꯥꯗꯨꯗꯤ ꯂꯧꯍꯧꯔꯦ꯫ ꯌꯨꯝꯃꯌꯥꯏꯅ ꯍꯟꯈꯤꯕꯒ ꯉꯁꯥꯏ ꯃꯈꯩ ꯃꯈꯣꯏꯅꯤꯒꯤ ꯃꯇꯧ ꯌꯦꯡꯂꯝꯕ ꯅꯤꯛꯁꯨ ꯆꯪꯁꯤꯜꯂꯛꯂꯦ꯫ ꯋꯥꯍꯪ ꯄꯥꯎꯍꯪ ꯇꯧꯗ ꯂꯥꯏꯖꯒꯤ ꯃꯈꯨꯠꯇ ꯄꯥꯏꯔꯤꯕ ꯁꯦꯜ ꯈꯔꯗꯣ ꯇꯥꯞ ꯃꯨꯜꯂꯒ ꯃꯁꯤꯡ ꯊꯤꯔꯦ꯫ ꯊꯤꯕ ꯂꯣꯏꯔꯕ ꯄꯩꯁꯥꯗꯣ ꯂꯥꯏꯖꯗ ꯄꯤꯔꯛꯂꯒ, "20Kꯁꯤꯗꯔꯣ ꯅꯪꯅ ꯕꯁꯟꯇ ꯍꯨꯔꯥꯟꯕꯁꯤꯗ ꯑꯗꯨꯛ ꯉꯥꯎꯔꯤꯗꯤ?" "ꯑꯩꯅ ꯀꯗꯥꯏ ꯉꯥꯎꯒꯦ? ꯏꯃꯥꯟꯅꯕ ꯑꯣꯏꯕꯩ ꯑꯋꯥꯕ ꯇꯥꯕꯅ ꯃꯇꯦꯡ ꯄꯥꯡꯕ꯫ ꯄꯤꯔꯛꯀꯅꯣ ꯑꯩꯉꯣꯟꯗ꯫ ꯅꯪꯒꯤ ꯁꯦꯜ ꯁꯤꯡꯕ ꯍꯧꯔꯕꯅꯦ ꯑꯩ꯫ ꯄꯨꯔꯒ ꯁꯤꯡꯉꯛꯄ ꯄꯩꯁꯥꯗꯩ ꯑꯩꯅ ꯂꯧꯅꯤ ꯈꯜꯂꯤꯔꯣ?" ꯍꯥꯏꯔꯒ ꯅꯝꯗꯅ ꯄꯩꯁꯥꯗꯣ ꯂꯥꯏꯖꯒꯤ ꯃꯈꯨꯠꯇ ꯄꯥꯏꯍꯟꯈ꯭ꯔꯦ꯫ ꯂꯥꯏꯖ ꯔꯨꯝꯗ ꯄ꯭ꯔꯞ ꯄ꯭ꯔꯞ ꯑꯃꯨꯛ ꯆꯪꯈ꯭ꯔꯒ ꯊꯨꯅ ꯑꯃꯨꯛ ꯊꯣꯔꯛꯂꯦ꯫ ꯃꯈꯨꯠꯇꯁꯨ 100 ꯆꯞꯄꯤ ꯈꯔ, 500 ꯆꯞꯄꯤ ꯈꯔꯁꯨ ꯄꯥꯏꯔꯒ ꯊꯣꯔꯛꯄꯅꯤ꯫ "ꯁꯦ, ꯁꯤ ꯂꯧꯔꯣ꯫ ꯁꯤꯗꯤ ꯑꯩꯅ ꯃꯤꯉꯣꯟꯗꯒꯤ ꯄꯨꯔꯛꯄꯁꯨ ꯅꯠꯇꯦ, ꯑꯩꯅ ꯇꯨꯡꯁꯤꯟꯖꯕ ꯄꯩꯁꯥꯅꯤ꯫" ꯅꯤꯛ ꯂꯧꯗꯦ꯫ ꯄꯩꯁꯥꯗꯨꯗ ꯍꯥꯏꯔꯞ ꯌꯦꯡꯂꯒ, "ꯅꯪꯅ ꯄꯥꯝꯃꯨꯅ ꯇꯨꯡꯁꯤꯟꯖꯕ ꯄꯩꯁꯥꯁꯦ ꯑꯩꯅ ꯇꯔꯥꯏ ꯇꯔꯥꯏ ꯂꯧꯅꯤ ꯈꯜꯂꯤꯔꯥ?" ꯂꯥꯏꯖ ꯁꯥꯎꯅꯤꯡꯕ ꯐꯥꯎꯔꯛꯂꯕꯅꯤ꯫ ꯉꯁꯥꯏꯗꯒꯤ ꯅꯤꯛꯀꯤ ꯃꯅꯤꯡ ꯃꯃꯥꯡ ꯆꯞꯄꯒ ꯉꯥꯡꯕ ꯋꯥꯉꯥꯡꯁꯤꯗ ꯋꯥ ꯉꯥꯡꯐꯝꯁꯨ ꯈꯪꯗ꯭ꯔꯦ꯫ "ꯀꯩꯁꯨ ꯀꯥꯏꯗꯦ꯫ ꯅꯪꯉꯣꯟꯗ ꯀꯥꯏꯗ꯭ꯔꯁꯨ ꯑꯩꯉꯣꯟꯗ ꯌꯥꯝ ꯀꯥꯏ꯫ ꯑꯗꯨꯏꯁꯨ ꯑꯗꯨꯝ ꯂꯧ꯫ ꯅꯪ ꯄꯩꯁꯥꯗꯣ ꯑꯩ ꯂꯧꯕ ꯂꯥꯛꯄ ꯅꯠꯇꯦꯅꯦ꯫ ꯌꯥꯔꯦ, ꯑꯝꯇ ꯍꯥꯞꯆꯤꯟꯈ꯭ꯔꯣ꯫" "ꯄꯩꯁꯥ ꯂꯧꯕ ꯂꯥꯛꯄ ꯅꯠꯇ꯭ꯔꯗꯤ ꯀꯩꯗꯧꯕ ꯂꯥꯛꯏꯕ?" ꯅꯤꯛ ꯃꯃꯤꯠ ꯑꯅꯤꯅ ꯂꯥꯏꯖꯕꯨ ꯉꯥꯏꯍꯥꯛ ꯃꯨꯟꯅ ꯌꯦꯡꯂꯒ, "ꯀꯦꯃꯤꯁꯇ꯭ꯔꯤ ꯇꯝꯕꯤꯒꯦꯅ ꯂꯥꯛꯏꯅꯦ꯫ ꯑꯦꯛꯖꯥꯝꯗ ꯐꯦꯜ ꯑꯣꯏꯗꯅꯕ ꯃꯥꯔꯛ ꯋꯥꯡꯅ ꯐꯪꯅꯤꯡꯗ꯭ꯔꯣ?" ꯂꯥꯏꯖ ꯃꯥꯒꯤ ꯍꯥꯏꯐꯝ ꯇꯧꯐꯝ ꯈꯪꯂꯛꯇꯕ, ꯃꯤꯍꯨꯜꯒꯤ ꯈꯣꯡꯖꯦꯜ ꯌꯥꯡꯈꯠꯂꯛꯄ ꯈꯨꯗꯤꯡ ꯃꯃꯥꯏ ꯕꯪ ꯕꯪ ꯁꯥꯒꯠꯄꯤꯗꯣ ꯍꯧꯔꯛꯂꯕꯅꯤ꯫ "ꯇꯝꯕꯤꯌꯨ ꯍꯥꯏꯗꯦ꯫" "ꯅꯁꯥꯅ ꯍꯩꯖꯒꯦ ꯍꯥꯏꯔꯣ?" "ꯍꯩꯔꯣꯏ, ꯍꯩꯅꯤꯡꯗꯤꯌꯦ꯫ I hate chemistry." ꯑꯗꯨꯗꯤ ꯕꯥꯏꯑꯣꯂꯣꯖꯤꯗ ꯑꯃꯨꯛ ꯑꯣꯟꯁꯤꯜꯂꯁꯤꯔꯣ? ꯑꯁ, ꯇꯥꯅꯤꯡꯗ꯭ꯔꯦ, ꯅꯥꯀꯣꯡ ꯏ ꯇꯥꯔꯦ꯫ ꯃꯃꯥꯏꯒ ꯕꯪ ꯕꯪ ꯁꯥꯒꯠꯂꯤꯁꯦ꯫ ꯑꯩꯅ ꯆꯩꯕꯗꯣ ꯃꯉꯥꯏꯔꯦꯕ꯫ ꯐꯥꯒꯤ ꯇꯧꯕ ꯑꯗꯨꯛ ꯄꯥꯈꯠꯂꯗꯤ ꯑꯁꯦꯡꯕ ꯑꯣꯏꯔꯝꯗꯗꯤ ꯀꯃꯥꯏꯅ ꯇꯧꯕ? ꯋꯥꯟꯊꯗꯣꯏꯔꯣ? ꯊꯦꯡꯛꯁ꯫ ꯋꯥꯍꯩꯁꯦ ꯍꯥꯏꯔꯝꯂꯒ ꯂꯥꯏꯖꯗꯣ ꯔꯨꯝ ꯃꯅꯨꯡ ꯆꯪꯈ꯭ꯔꯦ꯫ ꯅꯣꯡ ꯅꯤꯅꯤ ꯍꯧꯖꯤꯟꯈ꯭ꯔꯦ꯫ ꯂꯥꯏꯖꯒꯤ ꯃꯃꯥꯁꯨ ꯑꯅꯝꯕ ꯐꯒꯠꯂꯦ꯫ ꯌꯨꯝꯗ ꯄꯨꯊꯗꯨꯅ ꯂꯩꯔꯕꯅꯤ꯫ ꯂꯥꯏꯖ ꯊꯕꯛ ꯀꯥꯔꯛꯈꯤꯗꯕ ꯀꯨꯏꯔꯛꯂꯕꯅꯤ꯫ ꯃꯃꯥ ꯇꯣꯏꯅ ꯅꯥꯕ ꯍꯧꯕꯅ ꯃꯥꯁꯨ ꯍꯦꯛ ꯊꯥꯗꯣꯛꯂꯒ ꯈꯣꯡ ꯊꯥꯡꯗꯣꯛꯄ ꯉꯝꯗ꯭ꯔꯦ꯫ ꯑꯗꯨꯕꯨ ꯁꯨꯝ ꯀꯨꯏꯅ ꯁꯥꯡꯊꯅ ꯂꯤꯞꯇ ꯂꯩ ꯂꯧꯕꯗꯣ ꯐꯔꯛ ꯇꯥꯔꯛꯀꯅꯤ ꯈꯪꯕꯅ ꯉꯁꯤꯗꯤ ꯂꯥꯛꯂꯝꯃꯤ꯫ ꯑꯗꯨꯕꯨ ꯃꯥ ꯅꯤꯛꯀ ꯎꯅꯗꯅꯕ ꯍꯣꯠꯅꯕꯗ ꯑꯋꯥꯕ ꯑꯃ ꯑꯣꯏꯔꯦ꯫ ꯁꯅꯤꯜ ꯐꯪꯕ ꯌꯥꯗꯦ, ꯂꯣꯠꯂꯒ ꯂꯩꯗꯧꯒꯤ ꯍꯣꯠꯅꯩ꯫ ꯃꯇꯧ ꯈꯪꯕꯅꯔ ꯅꯤꯛꯁꯨ ꯊꯣꯏꯗꯣꯛꯄ ꯀꯩꯁꯨ ꯍꯥꯏꯔꯛꯈꯤꯗ꯭ꯔꯦ꯫ ꯃꯌꯥꯝ ꯃꯃꯥꯡꯗꯨꯗꯗꯤ ꯃꯥꯒꯤ ꯍꯦꯛ ꯍꯦꯛ ꯀꯥꯔꯟ ꯇꯥꯕꯗꯨꯁꯨ ꯇꯧꯔꯛꯇ꯭ꯔꯦ꯫ ꯌꯥꯝꯅ ꯂꯦꯝꯊꯣꯛꯈ꯭ꯔꯦ ꯃꯌꯥꯝ ꯃꯥꯡꯗꯨꯗꯗꯤ꯫ ꯋꯥꯔꯀꯤꯡ ꯑꯋꯥꯔꯁ ꯂꯣꯏꯕꯒꯅꯤ ꯃꯇꯨꯡꯗ ꯍꯟꯈꯤꯅꯕ ꯃꯌꯥꯝꯗꯣ ꯃꯔꯥꯡ ꯃꯔꯥꯡ ꯇꯧꯔꯤ꯫ ꯈꯔ ꯑꯃꯁꯨ ꯍꯟꯈꯤꯕ ꯌꯥꯎꯔꯦ꯫ ꯏꯀꯣꯟ ꯀꯣꯟꯅ ꯂꯥꯏꯖ ꯑꯃꯗꯤ ꯆꯟꯗꯣ ꯊꯣꯛꯃꯤꯟꯅꯔꯛꯄꯅꯤ꯫ ꯃꯄꯥꯜꯗ ꯂꯦꯞꯂꯤꯉꯩ ꯂꯥꯏꯖꯒꯤ ꯐꯣꯟꯗ ꯀꯣꯜ ꯂꯥꯛꯄ ꯔꯤꯡ ꯈꯤꯡꯂꯛꯂꯤ꯫ ꯕꯦꯒꯇ ꯌꯥꯎꯔꯤꯕ ꯐꯣꯟꯗꯣ ꯂꯧꯊꯣꯛꯂ ꯌꯦꯡꯂꯨꯕꯗ ꯃꯆꯦ ꯃꯤꯁꯅꯥꯒꯤ ꯑꯣꯏꯔꯝꯕꯗꯨꯗ ꯄꯟꯊꯕ ꯇꯧꯗ ꯁꯠ ꯄꯥꯏꯈꯠꯂꯤ꯫ "ꯏꯆꯦ꯫" "ꯂꯥꯏꯖ, ꯅꯪ ꯄꯩꯁꯥ ꯑꯍꯦꯟꯕ ꯌꯥꯎꯕ꯭ꯔꯣ?" "ꯀꯩꯗꯧꯔꯒꯦ ꯏꯆꯦ?" "ꯌꯥꯝꯗꯤ ꯌꯥꯎꯔꯝꯃꯔꯣꯏ, 100-200ꯗꯤ ꯌꯥꯎꯔꯝꯅꯤꯌꯦ꯫" ꯃꯤꯁꯅꯥꯗꯨ ꯁꯣꯔ ꯑꯃ ꯁꯥꯡꯅ ꯍꯣꯟꯗꯣꯛꯂꯒ, "ꯏꯃꯥꯒꯤ ꯍꯤꯗꯥꯛꯇꯣ ꯅꯨꯡꯗꯥꯡꯒꯤ ꯂꯩꯔꯝꯗ꯭ꯔꯕ꯫ ꯅꯪ ꯄꯩꯁꯥ ꯑꯍꯦꯟꯕ ꯌꯥꯎꯔꯗꯤ ꯂꯩꯔꯛꯀꯦꯔꯅ ꯍꯥꯏꯒꯦ ꯇꯧꯕ꯫" "ꯐꯔꯦꯁꯦ, ꯅꯪꯁꯨ ꯍꯜꯂꯛꯑꯣ꯫ ꯏꯆꯦ ꯀꯅꯥꯗꯒꯤꯅꯣꯅꯦ ꯍꯪꯂꯒ ꯑꯗꯨꯝ ꯂꯩꯔꯒꯦ꯫" ꯂꯥꯏꯖ ꯄꯥꯎꯈꯨꯝ ꯄꯤꯕ ꯉꯝꯗ꯭ꯔꯦ, ꯃꯆꯦꯅ ꯉꯥꯡꯂꯤꯗꯣ ꯑꯗꯨꯃꯛ ꯇꯥꯕꯅꯤ꯫ ꯐꯣꯟ ꯊꯝꯈꯤꯕꯒ ꯇꯨꯃꯤꯟ ꯎꯪꯗꯨꯅ ꯂꯩꯈꯤꯕꯗꯨꯗ ꯆꯟꯅ, "ꯂꯥꯏꯖ, ꯀꯩꯗꯧꯔꯒꯦ?" ꯂꯥꯏꯖ ꯆꯟꯗ ꯍꯥꯏꯐꯦꯠ ꯃꯃꯥꯏꯗꯣ ꯂꯩꯁꯤꯜꯂꯛꯂꯒ ꯌꯥꯝ ꯏꯀꯥꯏ ꯍꯪꯒꯣꯏꯅ, "ꯆꯟ, ꯅꯪ ꯄꯩꯁꯥ ꯑꯍꯦꯟꯕ ꯌꯥꯎꯕ꯭ꯔꯥ?" ꯆꯟ ꯃꯥꯒꯤ ꯕꯦꯒꯇꯣ ꯍꯥꯡꯂꯒ ꯌꯦꯡꯉꯤ꯫ ꯃꯅꯨꯡꯗ ꯌꯥꯎꯔꯝꯕ ꯄꯩꯁꯥ ꯈꯔꯗꯣ ꯂꯧꯊꯣꯛꯂꯒ ꯃꯁꯤꯡ ꯊꯤꯔꯤ꯫ 100 ꯆꯠꯄꯤ ꯉꯥꯛꯇ ꯑꯣꯏꯅ ꯇꯧꯔꯤ꯫ "500ꯗꯤ ꯌꯥꯎꯋꯦ, ꯁꯤꯅ ꯌꯥꯒꯗ꯭ꯔꯥ? 50ꯁꯤꯃꯗꯤ ꯑꯩ ꯑꯣꯇꯣ ꯚꯔꯥ ꯄꯥꯏꯈ꯭ꯔꯒꯦ꯫" ꯂꯥꯏꯖ ꯉꯥꯏꯍꯥꯛ ꯄꯩꯁꯥꯗꯨꯗ ꯁꯨꯝ ꯌꯦꯡꯂꯒ, "ꯏꯃꯥꯒꯤ ꯍꯤꯗꯥꯛ ꯂꯣꯏꯔꯦ ꯍꯥꯏꯔꯛꯄ ꯏꯆꯦꯅ꯫ ꯑꯗꯨꯒꯤ ꯍꯤꯗꯥꯛ ꯂꯩꯒꯦ ꯇꯧꯕꯅꯤ꯫ ꯗꯥꯏꯕꯦꯇꯤꯛ ꯄꯦꯁꯦꯟ ꯑꯣꯏꯕꯅ ꯍꯤꯗꯥꯛꯁꯨ 100-200ꯅ ꯌꯥꯗꯦ, ꯌꯥꯝ ꯆꯪꯉꯦ꯫ ꯑꯩꯉꯣꯟꯗ ꯌꯥꯎꯔꯤꯕ ꯄꯩꯁꯥꯁꯤꯅ ꯀꯣꯟꯅꯔꯣꯏꯗꯕ, ꯑꯗꯨꯒꯤ ꯅꯪꯉꯣꯟꯗ ꯏꯀꯥꯏ ꯏꯀꯥꯏ ꯍꯪꯂꯕꯅꯤ꯫" "ꯍꯣꯏꯁꯦ, ꯀꯩꯁꯨ ꯀꯥꯏꯗꯤꯌꯦ, ꯑꯩꯉꯣꯟꯗ ꯌꯥꯎꯕ ꯈꯔꯁꯤꯁꯨ ꯄꯥꯏꯈ꯭ꯔꯣ꯫ ꯑꯍꯦꯟꯕ ꯌꯥꯎꯔꯝꯂꯗꯤꯅꯦ, ꯑꯩꯁꯨ ꯁꯤꯗꯒꯤ ꯍꯦꯟꯅ ꯄꯤꯕ ꯌꯥꯕꯅꯤ꯫ ꯑꯗꯣ ꯌꯥꯎꯔꯝꯗ꯭ꯔꯦ꯫" ꯍꯥꯏꯅ ꯍꯥꯏꯅ ꯆꯟ ꯍꯥꯏꯐꯦꯠꯁꯨ ꯅꯣꯛꯂꯛꯏ꯫ ꯃꯈꯨꯠꯇ ꯄꯥꯏꯔꯤꯕ ꯄꯩꯁꯥꯗꯣ ꯂꯥꯏꯖꯒꯤ ꯃꯈꯨꯠꯇ ꯁꯤꯟꯅꯔꯛꯂꯦ꯫ ꯂꯥꯏꯖ ꯄꯩꯁꯥꯗꯨ ꯀꯣꯟꯅꯔꯣꯏ ꯍꯥꯏꯕꯒꯤ ꯃꯥꯁꯨ ꯈꯪꯉꯤ꯫ ꯑꯗꯨꯕꯨ ꯆꯟꯒꯤ ꯃꯃꯥꯡꯗꯗꯤ ꯀꯩꯁꯨ ꯍꯥꯏꯔꯨꯗ꯭ꯔꯦ꯫ ꯑꯉꯝꯕ ꯃꯇꯦꯡ ꯈꯔ ꯄꯥꯡꯂꯛꯂꯤꯕꯗꯨꯗ ꯍꯔꯥꯎ ꯍꯔꯥꯎ ꯑꯗꯨꯃꯛ ꯂꯧꯁꯤꯜꯂꯦ꯫ ꯑꯁꯨꯝꯅ ꯆꯟꯁꯨ ꯃꯥꯒꯤ ꯃꯌꯨꯝ ꯌꯧꯕ ꯐꯥꯎꯒꯤ ꯑꯣꯇꯣ ꯑꯃꯗ ꯇꯣꯡꯂꯒ ꯍꯟꯈ꯭ꯔꯦ꯫ ꯂꯥꯏꯖ ꯕꯁ ꯈꯥꯝꯃꯤ ꯀꯥꯎꯈꯩ ꯃꯐꯝꯗꯨꯗ ꯃꯆꯤ ꯂꯦꯡꯗ ꯎꯪꯂꯒ ꯑꯗꯨꯃꯛ ꯂꯩ꯫ ꯍꯤꯗꯥꯛ ꯑꯃꯨꯛ ꯑꯃꯨꯛ ꯂꯩꯕꯗ ꯂꯤꯁꯤꯡꯒꯤ ꯃꯊꯛꯇꯅꯤ ꯆꯪꯂꯤꯕ꯫ ꯍꯧꯖꯤꯛ ꯋꯥꯠꯂꯤꯕ ꯁꯦꯟꯐꯝꯁꯤ ꯀꯗꯥꯏꯗꯒꯤ ꯍꯥꯞꯀꯅꯤ ꯈꯟꯕꯗ ꯃꯥ ꯋꯥꯈꯜ ꯊꯣꯛꯇ꯭ꯔꯦ꯫ ꯇꯧꯐꯝ ꯈꯪꯗ ꯂꯦꯞꯇꯨꯅ ꯂꯩꯕꯅꯤ꯫ ꯋꯥꯈꯜ ꯃꯌꯥꯝꯗꯨꯅ ꯑꯆꯠ ꯑꯋꯣꯡ ꯇꯧꯔꯤꯕꯁꯤꯡꯗꯨꯅ ꯃꯥꯒꯤ ꯃꯇꯧ ꯎꯔꯒ ꯅꯣꯛꯅꯔꯝꯒꯅꯤ ꯍꯥꯏꯕꯒꯤ ꯆꯤꯡꯅꯕꯁꯨ ꯈꯨꯗꯛꯇꯨꯗ ꯐꯥꯎꯈꯤꯗ꯭ꯔꯦ꯫ ꯃꯥꯒꯤ ꯕꯦꯒꯇ ꯌꯥꯎꯔꯤꯕ ꯄꯩꯁꯥꯗꯨ ꯄꯨꯊꯣꯛꯂꯒ ꯆꯟꯅ ꯄꯤꯔꯝꯕ ꯄꯩꯁꯥꯗꯨꯒ ꯄꯨꯂꯞ ꯄꯥꯏꯁꯤꯜꯂꯒ ꯃꯨꯟꯅ ꯌꯦꯡꯂꯒ ꯂꯩ꯫ ꯃꯃꯥꯏꯗꯨꯁꯨ ꯅꯣꯟꯊꯔꯒ ꯂꯩꯕ ꯃꯔꯝꯅ ꯃꯤꯠꯂꯨ ꯑꯅꯤꯗ ꯏꯍꯧꯔꯛꯂꯤꯕ ꯄꯤꯔꯥꯡꯗꯣ ꯑꯊꯤꯡꯕ ꯌꯥꯎꯗ ꯃꯅꯤꯡ ꯇꯝꯅ ꯄꯩꯁꯥ ꯃꯊꯛꯇꯨꯗ ꯇꯞ ꯇꯞ ꯇꯥꯕ ꯍꯧꯔꯛꯂꯦ꯫